ꯕꯥꯃꯣꯟ ꯏꯆꯦ! ꯕꯥꯃꯣꯟ ꯏꯆꯦ! ꯄꯥꯔꯤ, ꯑꯩ ꯂꯩꯌꯦ꯫ ꯏꯆꯦ꯫ ꯀꯔꯤ ꯍꯥꯏꯒꯦ ꯄꯥꯔꯤ? ꯂꯥꯛꯑꯣ, ꯃꯅꯨꯡꯗ ꯆꯪꯂꯛꯑꯣ꯫ ꯌꯥꯔꯅꯤ ꯏꯆꯦ꯫ ꯀꯩꯗꯧꯔꯒꯦ ꯏꯆꯦ? ꯄꯥꯔꯤ, ꯅꯪꯗꯤ ꯈꯣꯡꯒ꯭ꯔꯥꯎ ꯑꯆꯣꯟꯕ ꯐꯖꯕ ꯑꯃꯒ ꯁꯦꯠꯂꯤꯗꯅ꯫ ꯄꯥꯔꯤ, ꯅꯪꯗꯤ ꯏꯆꯦ꯫ ꯈꯣꯡꯒ꯭ꯔꯥꯎ ꯑꯆꯣꯟꯕ ꯐꯖꯕ ꯑꯃꯒ ꯁꯦꯠꯂꯗꯅ꯫ ꯉꯛꯁꯝꯗ ꯐꯖꯕ ꯒꯝꯁꯥ ꯑꯃꯁꯨ ꯌꯦꯜꯂꯛꯏꯅ꯫ ꯅꯪꯗꯤ ꯄꯥꯈꯪ ꯆꯞ ꯆꯥꯅ ꯐꯥꯔꯝꯃꯦ꯫ ꯏꯆꯦ, ꯉꯁꯥꯏ ꯑꯩꯅ ꯁꯨꯒꯨꯅꯨ ꯀꯩꯊꯦꯜ ꯆꯠꯂꯨꯕꯗ ꯂꯩꯔꯛꯄꯅꯤ ꯏꯆꯦ꯫ ꯌꯥꯝ ꯐꯖꯩꯌꯦ꯫ ꯀꯌꯥ ꯄꯤꯒꯦ ꯑꯗꯨꯕꯣ? ꯂꯨꯄꯥ 3 ꯄꯤꯌꯨ ꯍꯥꯏꯌꯦ꯫ ꯑꯗꯨꯗ ꯅꯋꯥꯡꯒꯤ ꯃꯃꯥꯅ ꯀꯟꯅ ꯉꯥꯡꯅꯕꯤꯔꯒ ꯂꯨꯄꯥ 2.5ꯗ ꯂꯩꯔꯛꯏꯅꯤ ꯏꯆꯦ꯫ ꯈꯣꯡꯒ꯭ꯔꯥꯎ ꯑꯆꯣꯟꯕꯒ ꯁꯦꯠꯂꯗꯤ ꯄꯥꯈꯪ ꯐꯥꯔꯦꯅꯦ ꯅꯪꯗꯤ, ꯍꯥ? ꯏꯁ, ꯑꯩꯈꯣꯏ ꯆꯦꯁꯦ ꯍꯥꯏꯖꯤꯟꯅꯔꯤꯁꯤ ꯌꯦꯡꯉꯨꯅꯦ꯫ ꯑꯩꯒꯤ ꯑꯣꯏꯅ ꯇꯨꯕ ꯅꯠꯇꯦꯗ ꯏꯆꯦ꯫ ꯅꯋꯥꯡꯈꯣꯏꯒꯤ ꯇꯥꯗ ꯁꯅꯥꯊꯣꯏꯅ ꯃꯉꯣꯟꯗ ꯆꯥꯗ꯭ꯔꯦꯅ ꯑꯩꯉꯣꯟꯗ ꯄꯤꯊꯣꯔꯛꯄꯅꯤ ꯏꯆꯦ꯫ ꯑꯗꯨꯒ ꯏꯆꯦ, ꯒꯝꯁꯥꯁꯤꯕꯨꯗꯤ ꯑꯩꯅ ꯂꯩꯉꯣꯏ ꯄꯦꯛꯄꯒꯤ ꯄꯩꯁꯥ ꯐꯪꯕꯗꯣ ꯑꯗꯨꯅ ꯂꯩꯕꯅꯦꯕ꯫ ꯂꯨꯄꯥ 15 ꯑꯃꯅ ꯏꯃꯥꯗ ꯄꯤꯁꯤꯟꯈ꯭ꯔꯒ ꯂꯦꯝꯍꯧꯕ ꯃꯉꯥꯗꯨꯅ ꯑꯩꯅ ꯄꯥꯏꯍꯧꯕ ꯏꯆꯦ꯫ ꯂꯨꯄꯥ 15 ꯑꯃꯅ ꯏꯃꯥꯗ ꯄꯤꯁꯤꯟꯈ꯭ꯔꯒ ꯂꯦꯝꯍꯧꯕ ꯃꯉꯥꯗꯨꯅ ꯑꯩꯅ ꯄꯥꯏꯍꯧꯕꯅꯦꯕ ꯏꯆꯦ꯫ ꯑꯗꯨ ꯕꯥꯃꯣꯟ ꯏꯆꯦ, ꯑꯩ ꯏꯆꯦꯒꯤꯁꯨ ꯀꯩꯅꯣꯝ ꯂꯩꯔꯛꯏꯉꯣ꯫ ꯍꯥ? ꯑꯩꯒꯤ ꯀꯔꯤ ꯂꯩꯔꯛꯏꯕ? ꯑꯗꯨꯕꯨꯔꯣ? ꯍꯦꯛꯇ ꯍꯥꯏꯗꯣꯛꯄ ꯌꯥꯄꯣꯠꯇꯦꯗ꯫ ꯑꯁ! ꯏꯆꯦꯕ, ꯏꯆꯦꯒꯤ ꯃꯤꯠꯇꯣ ꯍꯥꯟꯅ ꯎꯏꯁꯤꯜꯂꯣ꯫ ꯑꯁ, ꯀꯩꯒꯤꯅꯣ ꯃꯤꯠ? ꯏꯆꯦ, ꯑꯗꯨꯒꯅꯦ, ꯈꯨꯠ ꯌꯦꯠꯇꯣ ꯑꯝꯇ ꯇꯤꯡꯊꯣꯔꯛꯑꯣꯕꯁꯦ꯫ ꯑꯁ, ꯅꯪ ꯁꯤꯃ꯫ ꯑꯗꯨꯕꯨ ꯀꯩꯅꯣꯕ? ꯁꯦ, ꯍꯥꯏꯔꯣꯕ ꯄꯥꯔꯤ꯫ ꯅꯠꯇꯦ, ꯅꯪꯒꯤꯗꯨ ꯑꯩꯉꯣꯟꯗ ꯋꯥꯏꯈꯨꯒ ꯍꯥꯞꯆꯤꯜꯂꯛꯀꯗꯣꯏꯔꯕ? ꯑꯁ, ꯍꯥꯞꯆꯤꯜꯂꯣꯏꯕ ꯏꯆꯦ꯫ ꯏꯆꯦ, ꯃꯤꯠꯇꯨ ꯎꯏꯗ ꯎꯏꯁꯤꯜꯂꯣ꯫ ꯑꯁ, ꯅꯪ ꯁꯤꯃ꯫ ꯈꯨꯠꯇꯨ ꯇꯤꯡꯊꯣꯔꯛꯑꯣ ꯍꯥꯏꯕꯅꯦ꯫ ꯁꯦ, ꯁꯦ, ꯁꯦ꯫ ꯀꯩꯁꯨ ꯍꯥꯞꯆꯤꯜꯂꯣꯏ꯫ ꯎꯏꯁꯤꯜꯂꯒꯦꯁꯦ꯫ ꯁꯦ, ꯈꯨꯠꯁꯦ ꯇꯤꯡꯊꯣꯛꯑꯦꯀꯣ꯫ ꯇꯣ, ꯁꯦ꯫ ꯑꯗꯨꯅꯤꯗꯅ꯫ ꯁꯦ, ꯑꯃꯗꯨꯁꯨ ꯇꯤꯡꯊꯣꯔꯛꯑꯣ ꯏꯆꯦ꯫ ꯑꯁ, ꯇꯤꯡꯊꯣꯔꯛꯑꯣ ꯍꯥꯏꯕ꯫ ꯅꯪ ꯁꯤꯗꯤ ꯄꯥꯔꯤ꯫ ꯏꯆꯦ, ꯃꯤꯠꯇꯨ ꯎꯏꯁꯤꯜꯂꯨꯀꯣ ꯏꯆꯦ꯫ ꯀꯔꯤ ꯃꯥꯜꯂꯤ ꯏꯆꯦ? ꯅꯪꯒꯤꯁꯤ ꯈꯨꯖꯤꯅꯤ꯫ ꯁꯦ, ꯑꯩꯒꯤ ꯃꯤꯠꯁꯦ ꯄꯥꯡꯊꯣꯛꯑꯒꯦꯕ꯫ ꯑꯩ ꯌꯥꯝ ꯌꯦꯡꯅꯤꯡꯉꯦꯕ꯫ ꯁꯦ, ꯄꯥꯡꯊꯣꯛꯑꯒꯦꯀꯣ꯫ ꯉꯥꯏꯈꯣꯕ ꯏꯆꯦ꯫ ꯄꯥꯡꯊꯣꯛꯑꯒꯦꯀꯣ꯫ ꯉꯥꯏꯈꯣꯕ ꯏꯆꯦ, ꯉꯥꯏꯈꯣꯕ꯫ ꯑꯁ, ꯉꯥꯛꯇꯪ ꯎꯏꯁꯤꯟꯈꯣꯕ꯫ ꯈꯪꯗꯦꯗ ꯏꯆꯦ, ꯏꯆꯦꯅ ꯄꯥꯝꯃꯝꯒꯗ꯭ꯔꯥ ꯄꯥꯝꯃꯝꯒꯗ꯭ꯔꯥ ꯍꯥꯏꯕꯗꯨꯗꯤ ꯈꯪꯗ꯭ꯔꯦ꯫ ꯑꯩꯅ ꯈꯨꯖꯤ ꯃꯌꯥꯝ ꯃꯔꯛꯇꯨꯗꯒꯤ ꯁꯤꯒꯤ ꯈꯨꯖꯤꯁꯦ ꯁꯤꯅ ꯈ꯭ꯋꯥꯏꯗꯒꯤ ꯐꯖꯩꯅ ꯈꯜꯂꯒ ꯏꯆꯦꯒꯤ ꯂꯩꯔꯛꯄꯅꯦꯕ ꯏꯆꯦ꯫ ꯏꯆꯦ, ꯈꯨꯖꯤꯁꯤ ꯏꯆꯦ ꯑꯗꯨꯝ ꯁꯤꯌꯨꯀꯣ ꯏꯆꯦ꯫ ꯌꯥꯔꯦ ꯏꯆꯦ, ꯃꯤꯠ ꯄꯥꯡꯊꯣꯛ ꯌꯥꯔꯦ꯫ ꯏꯁ, ꯁꯤ ꯁꯤꯗꯤ ꯐꯖꯕ꯭ꯔꯥ ꯏꯆꯦ? ꯁꯤꯗꯤ ꯌꯥꯝ ꯐꯖꯩꯌꯦ, ꯄꯥꯔꯤ꯫ ꯍꯥꯏꯅꯦ, ꯌꯥꯝ ꯁꯨꯃꯥꯏꯅ ꯑꯩꯈꯣꯏꯒꯤ ꯁꯦꯟꯁꯁꯤꯗ ꯋꯥꯗꯤ ꯏꯪꯂꯤꯁꯅꯤꯀꯣ꯫ ꯑꯗꯣ ꯑꯩꯅ ꯁꯣꯔꯗꯣ ꯄꯨꯂꯞ ꯑꯣꯏꯅ ꯊꯥꯗꯣꯛꯑꯦ꯫ ꯑꯩꯅ ꯈꯨꯖꯤ ꯃꯌꯥꯝꯗꯨꯗꯒꯤ ꯁꯤꯅ ꯈ꯭ꯋꯥꯏꯗꯒꯤ ꯐꯖꯩꯅ ꯈꯜꯂꯒ ꯏꯆꯦꯒꯤ ꯂꯩꯔꯛꯄꯅꯦꯕ ꯏꯆꯦ꯫ ꯌꯥꯔꯦ ꯏꯆꯦ, ꯃꯤꯠ ꯄꯥꯡꯊꯣꯛꯑꯁꯤ ꯌꯥꯔꯦ꯫ ꯑꯁ, ꯁꯤꯗꯤ ꯐꯖꯕ꯭ꯔꯥ ꯏꯆꯦ? ꯁꯤꯗꯤ ꯌꯥꯝ ꯐꯖꯩꯌꯦ ꯄꯥꯔꯤ꯫ ꯇꯉꯥꯡ ꯇꯉꯥꯡꯂꯗꯅ꯫ ꯑꯁ, ꯑꯔꯪꯕ ꯃꯆꯨ ꯃꯆꯨ, ꯃꯆꯨ ꯃꯆꯨ ꯂꯥꯡꯉꯦ꯫ ꯋꯥ꯫ ꯏꯁ, ꯅꯪꯒꯤꯁꯤꯗꯤ ꯄꯩꯁꯥ ꯌꯥꯝ ꯄꯤꯔꯝꯅꯤ꯫ ꯀꯌꯥ ꯄꯤꯒꯦ? ꯍꯥ? ꯀꯌꯥ ꯄꯤꯒꯦꯕ? ꯌꯥꯝ ꯄꯤꯗꯦꯗ ꯏꯆꯦ꯫ ꯃꯔꯤ ꯂꯧꯕꯒꯤꯅꯦ ꯍꯥꯏꯗꯅ ꯂꯨꯄꯥ 2, ꯂꯨꯄꯥ 2ꯗꯒꯤ ꯑꯅꯥ ꯑꯃ ꯇꯥꯔꯛꯑꯦ꯫ ꯌꯥꯝ ꯄꯤꯗꯦꯗ ꯏꯆꯦ꯫ ꯃꯔꯤ ꯂꯧꯕꯒꯤꯅꯦ ꯍꯥꯏꯗꯅ ꯂꯨꯄꯥ 2ꯗꯒꯤ ꯑꯅꯥ ꯑꯃ ꯇꯥꯔꯛꯑꯦ꯫ ꯏꯆꯦ, ꯈꯨꯖꯤꯁꯦ ꯏꯆꯦꯒꯤ ꯈꯨꯗꯥꯡꯗ ꯑꯗꯨꯝ ꯁꯤꯌꯨꯀꯣ ꯏꯆꯦ꯫ ꯂꯧꯊꯣꯛꯀꯅꯨꯀꯣ꯫ ꯏꯆꯦꯗ ꯌꯥꯝ ꯄꯛꯆꯩꯌꯦꯕ꯫ ꯑꯦ, ꯀꯩꯗꯧꯔꯦ ꯏꯆꯦ? ꯀꯩꯗꯧꯔꯦ ꯏꯆꯦ? ꯇꯨꯃꯤꯟꯅ ꯑꯗꯨꯝ ꯌꯦꯡꯉ ꯂꯩꯔꯗꯤ? ꯏꯆꯦ, ꯑꯩꯅ ꯄꯤꯕ ꯈꯨꯖꯤꯁꯦ ꯄꯥꯝꯗ꯭ꯔꯕ꯭ꯔꯕ? ꯑꯩꯕꯨ ꯀꯔꯤ ꯁꯣꯏꯈ꯭ꯔꯒꯦꯕ?